ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛ ꯁꯟꯕ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯉꯁꯤ ꯀꯣꯡꯒ꯭ꯔꯦꯁꯅ ꯅ꯭ꯌꯨ ꯗꯤꯜꯂꯤꯒꯤ ꯔꯥꯝꯂꯤꯂꯥ ꯃꯩꯗꯥꯟꯗ ꯚꯣꯠ ꯆꯣꯔꯒꯤ ꯃꯥꯌꯣꯛꯇ ꯑꯆꯧꯕ ꯔꯦꯂꯤ ꯄꯥꯡꯊꯣꯛꯀꯗꯧꯔꯤ꯫ ꯚꯣꯠ ꯆꯣꯔꯒꯤ ꯃꯥꯌꯣꯛꯇ ꯀꯣꯡꯒ꯭ꯔꯦꯁꯅ ꯈꯣꯝꯖꯤꯟꯕ ꯈꯨꯌꯦꯛ ꯀ꯭ꯔꯣꯔ 5.5 ꯄ꯭ꯔꯁꯤꯗꯦꯟꯠꯇ ꯄꯤꯁꯤꯟꯒꯗꯧꯔꯤ꯫ ꯂꯧꯇꯨꯅꯔꯒ ꯚꯣꯠ ꯆꯣꯔ ꯇꯧꯕꯒꯤꯗꯃꯛ ꯌꯨꯅꯤꯌꯟ ꯂꯩꯉꯥꯛ ꯑꯃꯁꯨꯡ ꯏꯂꯦꯛꯁꯟ ꯀꯃꯤꯁꯟ ꯑꯣꯐ ꯏꯟꯗꯤꯌꯥꯕꯨ ꯋꯥꯌꯦꯜꯁꯪꯒꯤ ꯗꯣꯛꯇ ꯂꯦꯞꯍꯟꯒꯅꯤ ꯀꯣꯡꯒ꯭ꯔꯦꯁ꯫ ꯔꯦꯂꯤꯗ ꯁꯔꯨꯛ ꯌꯥꯅꯕꯒꯤꯗꯃꯛ ꯃꯅꯤꯄꯨꯔꯒꯤ ꯀꯣꯡꯒ꯭ꯔꯦꯁ ꯂꯨꯆꯤꯡꯕꯁꯤꯡ ꯑꯃꯁꯨꯡ ꯄꯥꯔꯇꯤꯒꯤ ꯀꯔꯃꯤꯁꯤꯡ ꯅ꯭ꯌꯨ ꯗꯤꯜꯂꯤꯗ ꯊꯨꯡꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ AICCꯒꯤ ꯄ꯭ꯔꯁꯤꯗꯦꯟꯠ ꯑꯣꯏꯔꯝꯕ ꯑꯃꯁꯨꯡ ꯄꯥꯔꯇꯤ ꯑꯁꯤꯒꯤ ꯃꯔꯨꯑꯣꯏꯕ ꯂꯨꯆꯤꯡꯕ ꯑꯃ ꯑꯣꯏꯗꯨꯅ ꯂꯣꯛ ꯁꯚꯥꯗ ꯑꯣꯄꯣꯖꯤꯁꯟ ꯂꯤꯗꯔ ꯑꯣꯏꯔꯤꯕ ꯔꯥꯍꯨꯜ ꯒꯥꯟꯙꯤꯅ ꯃꯇꯝ ꯈꯔꯒꯤ ꯃꯃꯥꯡꯗꯒꯤ ꯂꯩꯕꯥꯛ ꯁꯤꯟꯕ ꯊꯨꯡꯅ ꯆꯪꯁꯤꯜꯂꯛꯈꯤꯕ ꯚꯣꯠ ꯆꯣꯔ, ꯒꯥꯗꯤ ꯁꯣꯔ ꯑꯃꯁꯨꯡ ꯀꯟꯁꯇꯤꯇ꯭ꯌꯨꯁꯟ ꯕꯆꯥꯎ ꯍꯥꯏꯕ ꯈꯣꯡꯖꯪꯁꯤꯡꯒꯤ ꯃꯈꯥ ꯇꯥꯔꯛꯄꯗ ꯍꯌꯦꯡ ꯅ꯭ꯌꯨ ꯗꯤꯜꯂꯤꯒꯤ ꯔꯥꯝ ꯃꯩꯗꯥꯟꯗ ꯄꯥꯔꯇꯤ ꯑꯁꯤꯅ ꯚꯣꯠ ꯆꯣꯔꯒꯤ ꯃꯥꯌꯣꯛꯇ ꯑꯆꯧꯕ ꯔꯦꯂꯤ ꯑꯃ ꯂꯩꯕꯥꯛꯀꯤ ꯊꯥꯛꯇ ꯄꯥꯡꯊꯣꯛꯇꯨꯅ ꯗꯤꯃꯥꯟꯁꯤꯡ ꯑꯁꯤ ꯑꯃꯨꯛ ꯍꯟꯅ ꯇꯛꯁꯤꯟꯒꯗꯧꯔꯤ꯫ AICCꯅ ꯁꯤꯟꯗꯨꯅ ꯄꯥꯡꯊꯣꯛꯀꯗꯧꯔꯤꯕ ꯔꯦꯂꯤ ꯑꯁꯤꯗ ꯁꯔꯨꯛ ꯌꯥꯔꯨꯅꯕꯒꯤꯗꯃꯛ ꯃꯅꯤꯄꯨꯔꯒꯤ ꯀꯣꯡꯒ꯭ꯔꯦꯁ ꯂꯦꯖꯤꯁꯂꯦꯆꯔꯁꯤꯡꯒꯤ ꯂꯤꯗꯔ ꯑꯣꯏꯔꯤꯕ ꯍꯥꯟꯅꯒꯤ ꯆꯤꯐ ꯃꯤꯅꯤꯁꯇꯔ ꯑꯣꯀꯝ ꯏꯕꯣꯕꯤ, ꯗꯤꯄꯨꯇꯤ ꯂꯤꯗꯔ K Ranjit, MPCCꯒꯤ ꯄ꯭ꯔꯁꯤꯗꯦꯟꯠ K Meghachandra ꯑꯃꯁꯨꯡ MLA Th ꯂꯣꯀꯦꯁꯣꯔ ꯌꯥꯎꯅ ꯄꯥꯔꯇꯤꯒꯤ ꯃꯀꯣꯛ ꯊꯣꯡꯕ ꯑꯃꯁꯨꯡ ꯃꯔꯨꯑꯣꯏꯕ ꯂꯨꯆꯤꯡꯕꯁꯤꯡ ꯉꯁꯤ ꯅꯨꯡꯊꯤꯟꯗ ꯗꯤꯜꯂꯤꯗ ꯊꯨꯡꯈ꯭ꯔꯦ꯫ ꯍꯌꯦꯡꯒꯤ ꯈꯣꯡꯆꯠꯇ ꯁꯔꯨꯛ ꯌꯥꯅꯕꯒꯤꯗꯃꯛ ꯗꯤꯜꯂꯤꯗ ꯊꯨꯡꯂꯕ ꯀꯣꯡꯒ꯭ꯔꯦꯁꯀꯤ ꯃꯔꯨꯑꯣꯏꯕ ꯂꯨꯆꯤꯡꯕ ꯑꯃꯗ ꯇꯦꯂꯤꯐꯣꯟ ꯇꯧꯗꯨꯅ ꯍꯪꯂꯨꯕꯗ, ꯉꯁꯤ ꯅꯨꯡꯊꯤꯟ ꯐꯥꯎꯕꯗ MPCCꯒꯤ ꯂꯨꯆꯤꯡꯕꯁꯤꯡꯒꯤ ꯃꯅꯨꯡꯗ O Ibobi, K Ranjit, K Meghachandra, Th ꯂꯣꯀꯦꯁꯣꯔ, MPCCꯒꯤ president ꯑꯣꯏꯔꯝꯕ N ꯂꯣꯀꯦꯟ ꯑꯃꯁꯨꯡ ꯃꯣꯏꯔꯥꯡꯊꯦꯝ ꯑꯣꯀꯦꯟꯗ꯭ꯔꯣ ꯌꯥꯎꯅ ꯑꯦꯛꯁ MLAꯁꯤꯡꯗ ꯗꯥꯛꯇꯔ ꯑꯃꯤꯠ ꯁꯥꯍ, ꯗꯥꯛꯇꯔ Kh ꯂꯣꯀꯦꯟ ꯑꯃꯗꯤ ꯐꯖꯨ ꯔꯍꯤꯝꯅꯆꯤꯡꯕ ꯊꯨꯡꯂꯔꯦ꯫ ꯄꯥꯔꯇꯤꯒꯤ ꯂꯨꯆꯤꯡꯕꯁꯤꯡ ꯑꯁꯤꯒꯤ ꯃꯊꯛꯇ MPCCꯒꯤ ꯇꯣꯉꯥꯟ ꯇꯣꯉꯥꯟꯕ ꯌꯨꯅꯤꯠꯁꯤꯡꯒꯤ ꯃꯅꯨꯡꯗ ꯁꯦꯕꯥꯗꯜꯒꯤ ꯑꯣꯏꯅ ꯊꯧꯄꯨꯕ ꯀꯌꯥꯁꯨ ꯊꯨꯡꯂꯔꯦ꯫ ꯃꯅꯤꯄꯨꯔꯗꯒꯤ ꯂꯥꯛꯂꯤꯕ ꯀꯣꯡꯒ꯭ꯔꯦꯁ ꯄꯥꯔꯇꯤꯒꯤ ꯂꯨꯆꯤꯡꯕ ꯑꯃꯁꯨꯡ ꯀꯔꯃꯤ ꯄꯨꯝꯅꯃꯛꯅ ꯍꯌꯦꯡꯒꯤ ꯔꯦꯂꯤ ꯑꯁꯤꯗ ꯁꯔꯨꯛ ꯌꯥꯒꯅꯤ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯉꯁꯤ ꯗꯤꯜꯂꯤꯗ ꯄꯥꯡꯊꯣꯛꯀꯗꯕ BJPꯒꯤ MLAꯁꯤꯡꯒꯤ ꯃꯤꯐꯝꯅ ꯑꯍꯣꯡꯕ ꯑꯃ ꯄꯨꯔꯛꯀꯗ꯭ꯔꯥ? BJPꯒꯤ MLAꯁꯤꯡ ꯎꯅꯗ꯭ꯔꯤꯉꯩꯗ ꯍꯣꯝ ꯃꯤꯅꯤꯁꯇ꯭ꯔꯤꯅ SoOꯒꯤ ꯂꯤꯗꯔꯁꯤꯡꯒ ꯃꯤꯐꯝ ꯄꯥꯡꯊꯣꯛꯈ꯭ꯔꯦ꯫ ꯃꯅꯤꯄꯨꯔ ꯑꯃꯁꯨꯡ ꯌꯨꯅꯤꯌꯟ ꯂꯩꯉꯥꯛꯀ ꯁꯁꯄꯦꯟꯁꯟ ꯑꯣꯐ ꯑꯣꯄꯔꯦꯁꯟ ꯇꯧꯅꯔꯛꯂꯤꯕ ꯀꯨꯀꯤ-ꯖꯣꯒꯤ ꯃꯤꯂꯤꯇꯦꯟꯠꯁꯤꯡꯅ ꯃꯅꯤꯄꯨꯔꯗ ꯂꯦꯖꯤꯁꯂꯦꯆꯔꯒꯤ ꯄꯋꯥꯔ ꯌꯥꯎꯕ ꯇꯣꯉꯥꯟꯕ ꯑꯦꯗꯃꯤꯅꯤꯁꯇ꯭ꯔꯦꯁꯟ ꯄꯤꯌꯨ ꯍꯥꯏꯕꯒꯤ ꯗꯤꯃꯥꯟꯗ ꯁꯤꯈꯥꯡ ꯈꯥꯡꯗꯨꯅ ꯁꯤꯔꯒꯦ ꯃꯈꯩ ꯂꯦꯞꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ BJPꯒꯤ ꯅꯦꯁꯅꯦꯜ ꯂꯤꯗꯔꯁꯤꯡꯒꯤ ꯃꯅꯨꯡꯗꯒꯤ ꯃꯔꯨꯑꯣꯏꯕ ꯈꯔꯅ ꯁꯔꯨꯛ ꯌꯥꯗꯨꯅ ꯉꯁꯤ ꯅ꯭ꯌꯨ ꯗꯦꯜꯂꯤꯗ ꯂꯩꯕ ꯄꯥꯔꯇꯤ ꯑꯁꯤꯒꯤ ꯍꯦꯗ ꯑꯣꯐꯤꯁꯇ ꯃꯅꯤꯄꯨꯔꯒꯤ ꯄꯥꯔꯇꯤ ꯑꯁꯤꯒꯤ MLAꯁꯤꯡꯒ ꯃꯤꯐꯝ ꯑꯃ ꯄꯥꯡꯊꯣꯛꯀꯅꯤ ꯍꯥꯏꯗꯨꯅ ꯃꯁꯤꯗ MLAꯁꯤꯡ ꯁꯔꯨꯛ ꯌꯥꯔꯨꯅꯕ ꯑꯃꯃꯝꯇ ꯑꯣꯏꯅ ꯇꯦꯂꯤꯐꯣꯟ ꯇꯧꯗꯨꯅ ꯈꯪꯍꯜꯂꯛꯄꯗꯒꯤ ꯉꯁꯤ ꯅꯨꯡꯊꯤꯜ ꯐꯥꯎꯕꯗ MLA ꯆꯣꯝꯂꯞ ꯑꯃ ꯆꯪꯁꯤꯟꯈ꯭ꯔꯕ ꯃꯇꯨꯡꯗ ꯍꯌꯦꯡꯒꯤ ꯃꯤꯐꯝ ꯑꯁꯤꯅ ꯃꯅꯤꯄꯨꯔꯗ ꯄꯨꯡꯍꯣꯡ ꯍꯣꯡꯕ ꯑꯅꯧꯕ ꯃꯁꯛ ꯑꯃ ꯎꯒꯗꯧꯔꯤꯕ꯭ꯔꯥ ꯍꯥꯏꯕꯒꯤ ꯋꯥꯍꯪ ꯍꯪꯅꯔꯛꯂꯤ꯫ ꯋꯥꯍꯪ ꯑꯁꯤ BJPꯒꯤ ꯅꯦꯁꯅꯦꯜ ꯂꯤꯗꯔꯁꯤꯡꯅ ꯄꯥꯔꯇꯤ ꯑꯁꯤꯒꯤ ꯃꯅꯤꯄꯨꯔꯒꯤ MLAꯁꯤꯡꯕꯨ ꯍꯌꯦꯡ ꯄꯥꯡꯊꯣꯛꯀꯗꯕ ꯃꯤꯐꯝꯗ ꯁꯔꯨꯛ ꯌꯥꯔꯅꯕ ꯈꯪꯂꯛꯄꯒꯤ ꯃꯥꯡꯑꯣꯏꯅꯅ ꯉꯔꯥꯡ ꯃꯅꯤꯄꯨꯔ ꯑꯃꯗꯤ ꯌꯨꯅꯤꯌꯟ ꯂꯩꯉꯥꯛꯀ ꯁꯁꯄꯦꯟꯁꯟ ꯑꯣꯐ ꯑꯣꯄꯔꯦꯁꯟ SoOꯒꯤ ꯑꯌꯥꯕ ꯊꯝꯅꯔꯛꯂꯤꯕ ꯀꯨꯀꯤ-ꯖꯣ ꯐꯨꯔꯨꯞꯀꯤ ꯃꯤꯂꯤꯇꯦꯟꯠ ꯂꯨꯆꯤꯡꯕꯁꯤꯡꯒ ꯅ꯭ꯌꯨ ꯗꯦꯜꯂꯤꯗ ꯑꯅꯤꯔꯛꯁꯨꯕ ꯑꯣꯏꯅ ꯃꯤꯐꯝ ꯄꯥꯡꯊꯣꯛꯈꯤꯕꯗꯒꯤ ꯍꯪꯅꯔꯛꯄꯅꯤ꯫ ꯉꯔꯥꯡꯒꯤ ꯃꯤꯐꯝꯗ ꯍꯣꯝ ꯃꯤꯅꯤꯁꯇ꯭ꯔꯤꯒꯤ ꯃꯥꯏꯀꯩꯗꯒꯤ ꯃꯃꯥꯡꯗ ꯇꯧꯈꯤꯕꯒꯨꯝꯅ ꯃꯤꯅꯤꯁꯇ꯭ꯔꯤ ꯑꯁꯤꯒꯤ ꯅꯣꯔꯊ ꯏꯁ꯭ꯠꯀꯤ ꯁꯦꯀ꯭ꯌꯨꯔꯤꯇꯤ ꯑꯦꯗꯚꯥꯏꯖꯔ AK ꯃꯤꯁ꯭ꯔꯥꯅ ꯂꯨꯆꯤꯡꯈꯤ, ꯑꯗꯨꯒ ꯃꯅꯤꯄꯨꯔ ꯂꯩꯉꯥꯛꯀꯤ ꯃꯥꯏꯀꯩꯗꯒꯤꯅ ꯍꯣꯝ ꯗꯤꯄꯥꯔꯠꯃꯦꯟꯠꯀꯤ ꯃꯀꯣꯛ ꯊꯣꯡꯕ ꯁꯤꯅꯤꯌꯔ ꯑꯣꯐꯤꯁꯤꯌꯦꯜ ꯑꯃꯅ ꯃꯍꯨꯠ ꯁꯤꯟꯗꯨꯅ ꯁꯔꯨꯛ ꯌꯥꯈꯤ꯫ ꯀꯨꯀꯤ-ꯖꯣ ꯃꯤꯂꯤꯇꯦꯟꯠꯁꯤꯡꯒꯤ ꯑꯄꯨꯟꯕ ꯕꯣꯗꯤꯁꯤꯡ ꯑꯣꯏꯔꯤꯕ ꯀꯨꯀꯤ ꯅꯦꯁꯅꯦꯜ ꯑꯣꯔꯒꯅꯥꯏꯖꯦꯁꯟ, KNO, ꯑꯃꯁꯨꯡ ꯌꯨꯅꯥꯏꯇꯦꯗ ꯄꯤꯄꯜꯁ ꯐ꯭ꯔꯟꯠ, UPFꯀꯤ ꯁꯤꯅꯤꯌꯔ ꯂꯤꯗꯔꯁꯤꯡꯅ ꯁꯔꯨꯛ ꯌꯥꯈꯤꯕ ꯃꯤꯐꯝ ꯑꯁꯤ ꯂꯥꯜ ꯑꯁꯤꯒꯤ ꯃꯇꯨꯡꯗ ꯃꯅꯤꯄꯨꯔ ꯂꯩꯉꯥꯛꯅ SoOꯒꯤ ꯑꯦꯒ꯭ꯔꯤꯃꯦꯟꯠꯗ ꯃꯈꯣꯏ ꯌꯥꯎꯔꯣꯏ ꯑꯃꯁꯨꯡ ꯌꯥꯅꯕ ꯑꯁꯤ ꯍꯟꯗꯣꯛꯀꯗꯕꯅꯤ ꯍꯥꯏꯗꯨꯅ ꯑꯦꯁꯦꯝꯕ꯭ꯂꯤꯗ ꯐꯥꯎꯕ ꯋꯥꯔꯦꯞ ꯂꯧꯈ꯭ꯔꯕ ꯃꯇꯨꯡꯗ ꯍꯣꯝ ꯃꯤꯅꯤꯁꯇ꯭ꯔꯤꯅ ꯑꯃꯨꯛ ꯍꯟꯖꯤꯜꯂꯛꯇꯨꯅ ꯅꯧꯍꯧꯅꯅ SoOꯒꯤ ꯈꯨꯌꯦꯛ ꯄꯤꯅꯈꯤꯕ ꯃꯇꯨꯡꯗꯒꯤ ꯑꯅꯤꯔꯛꯁꯨꯕ ꯃꯤꯐꯝ ꯑꯣꯏꯈꯤꯕꯅꯤ꯫ ꯃꯤꯐꯝ ꯑꯁꯤꯗ ꯁꯔꯨꯛ ꯌꯥꯈꯤꯕ ꯀꯨꯀꯤ-ꯖꯣꯒꯤ ꯃꯤꯂꯤꯇꯦꯟꯠ ꯒ꯭ꯔꯨꯞꯁꯤꯡꯒꯤ ꯃꯍꯨꯠ ꯁꯤꯟꯕ KNO ꯑꯃꯁꯨꯡ UPFꯀꯤ ꯂꯤꯗꯔꯁꯤꯡꯅ ꯂꯩꯕꯥꯛ ꯑꯁꯤꯒꯤ ꯀꯟꯁꯇꯤꯇ꯭ꯌꯨꯁꯟꯅ ꯄꯤꯕ ꯑꯌꯥꯕꯒꯤ ꯃꯇꯨꯡ ꯏꯟꯅ ꯃꯅꯤꯄꯨꯔꯒꯤ ꯋꯥꯊꯣꯛ ꯑꯁꯤ ꯂꯣꯏꯁꯤꯟꯅꯕ ꯄꯣꯂꯤꯇꯤꯀꯦꯜꯒꯤ ꯑꯣꯏꯕ ꯋꯥꯔꯣꯏꯁꯤꯟ ꯄꯨꯔꯛꯀꯗꯕꯅꯤ ꯍꯥꯏꯕꯒꯤ ꯑꯀꯟꯕ ꯋꯥꯐꯝ ꯐꯣꯡꯗꯣꯛꯈꯤ꯫ ꯃꯦ 3, 2023ꯗꯒꯤ ꯍꯧꯔꯛꯂꯒ ꯍꯧꯖꯤꯛ ꯐꯥꯎꯕꯗ ꯋꯥꯔꯣꯏꯁꯤꯟ ꯄꯨꯔꯛꯇ꯭ꯔꯤꯕ ꯋꯥꯊꯣꯛ ꯑꯁꯤ ꯁꯨꯞꯅꯇꯒꯤ ꯀꯨꯀꯤ-ꯖꯣ ꯐꯨꯔꯨꯞꯀꯤ ꯃꯤꯑꯣꯏꯁꯤꯡꯅ ꯃꯈꯣꯏꯒꯤ ꯇ꯭ꯔꯦꯗꯤꯁꯅꯦꯜ ꯂꯦꯟꯒꯤ ꯃꯄꯨ ꯑꯣꯏꯖꯕ ꯐꯪꯕꯒ ꯂꯣꯏꯅꯅ ꯅ꯭ꯌꯨꯇ꯭ꯔꯦꯜ ꯑꯣꯏꯕ ꯂꯩꯉꯥꯛꯂꯣꯟ ꯑꯃ ꯐꯪꯍꯟꯅꯕꯒꯤꯗꯃꯛ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯑꯃꯒꯤ ꯃꯑꯣꯡꯗ ꯂꯩꯉꯥꯛꯂꯣꯟ ꯑꯃ ꯂꯩꯔꯒꯗꯤ ꯋꯥꯔꯣꯏꯁꯤꯟ ꯄꯨꯔꯛꯄ ꯉꯝꯒꯅꯤ ꯍꯥꯏꯅ ꯁꯤꯔꯒꯦ ꯃꯈꯩ ꯆꯞ ꯌꯨꯡꯅ ꯂꯦꯞꯈꯤ꯫ ꯃꯈꯣꯏꯒꯤ ꯃꯥꯏꯀꯩꯗꯒꯤ ꯐꯣꯡꯗꯣꯔꯛꯄ ꯋꯥꯐꯝꯁꯤꯡꯒꯤ ꯃꯅꯨꯡꯗ ꯃꯦ 3, 2023ꯗꯒꯤ ꯍꯧꯔꯗꯨꯅ ꯃꯅꯤꯄꯨꯔꯒꯤ ꯐꯨꯔꯨꯞꯁꯤꯡꯒꯤ ꯃꯔꯛꯇ ꯐꯤꯖꯤꯀꯦꯜ ꯁꯦꯄꯔꯦꯁꯟ ꯂꯩꯔꯦ, ꯑꯗꯨꯒ ꯁ꯭ꯇꯦꯠ ꯂꯩꯉꯥꯛꯀꯤ ꯃꯦꯁꯤꯅꯔꯤꯁꯤꯡꯅ ꯇ꯭ꯔꯥꯏꯕꯦꯜ ꯃꯤꯌꯥꯝꯒꯤ ꯃꯊꯛꯇ ꯑꯔꯥꯟꯕ ꯊꯕꯛ ꯊꯧꯑꯣꯡꯁꯤꯡ ꯆꯠꯊꯔꯛꯄꯅ ꯑꯃꯨꯛ ꯍꯟꯅ ꯄꯨꯟꯁꯤꯟꯅꯕꯒꯤ ꯃꯊꯧ ꯇꯥꯔꯛꯄꯅꯤ ꯍꯥꯏꯈꯤ꯫ ꯍꯧꯖꯤꯛ ꯂꯩꯔꯤꯕ ꯃꯅꯤꯄꯨꯔꯒꯤ ꯁ꯭ꯇꯦꯠ ꯑꯦꯗꯃꯤꯅꯤꯁꯇ꯭ꯔꯦꯇꯤꯚ ꯐ꯭ꯔꯦꯝꯋꯥꯔꯛ ꯑꯁꯤꯒꯤ ꯃꯈꯥꯗ ꯁꯕ ꯔꯦꯖꯤꯁꯇ꯭ꯔꯥꯔꯁꯤꯡꯅ ꯂꯣꯅ ꯌꯥꯗꯕ ꯃꯑꯣꯡꯗ ꯆꯤꯡꯒꯤ ꯗꯤꯁꯇ꯭ꯔꯤꯛꯁꯤꯡꯗ ꯄ꯭ꯔꯣꯄꯔꯇꯤ ꯂꯣꯀꯦꯁꯟꯒꯤꯗꯃꯛ ꯂꯦꯟ ꯗꯤꯗꯁꯤꯡ ꯔꯦꯖꯤꯁꯇꯥꯔ ꯇꯧꯔꯦ, ꯑꯗꯨꯒ ꯍꯤꯜ ꯑꯦꯔꯤꯌꯥꯁ ꯀꯃꯤꯇꯤꯒꯤ ꯊꯕꯛ ꯊꯧꯔꯝꯁꯤꯡꯕꯨꯁꯨ ꯅꯥꯀꯣꯏꯅꯔꯦ ꯍꯥꯏꯗꯨꯅ Manipur Land Revenue and Land Reforms Act 1960ꯕꯨꯁꯨ ꯈꯣꯡꯒꯥꯎꯅꯔꯦ ꯍꯥꯏꯕ ꯋꯥꯐꯝ ꯐꯣꯡꯗꯣꯔꯛꯈꯤ꯫ ꯃꯔꯝ ꯑꯁꯤꯅ ꯃꯈꯣꯏꯒꯤꯗꯃꯛ ꯀꯟꯁꯇꯤꯇ꯭ꯌꯨꯁꯟꯒꯤ ꯑꯥꯔꯇꯤꯀꯜ 371Cꯒꯤ ꯃꯇꯨꯡ ꯏꯟꯅ ꯀꯟꯁꯇꯤꯇ꯭ꯌꯨꯁꯅꯦꯜ ꯁꯦꯐꯒꯥꯔꯗꯁꯤꯡ ꯄꯤꯒꯗꯕꯅꯤ ꯍꯥꯏꯕ ꯋꯥꯐꯝ ꯄꯨꯈꯠꯂꯛꯈꯤ ꯍꯥꯏꯔꯤ꯫ ꯋꯥꯐꯝꯁꯤꯡ ꯑꯁꯤ ꯐꯣꯡꯗꯣꯛꯂꯗꯨꯅ KNO ꯑꯃꯁꯨꯡ UPFꯀꯤ ꯃꯤꯍꯨꯠꯁꯤꯡꯅ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯑꯃ ꯃꯈꯣꯏꯒꯤꯗꯃꯛ ꯁꯦꯝꯒꯗꯕꯅꯤ ꯍꯥꯏꯕ ꯐꯤꯔꯦꯞ ꯑꯁꯤꯗ ꯆꯞ ꯌꯨꯡꯅ ꯂꯦꯞꯈꯤ ꯍꯥꯏꯔꯤ꯫ ꯃꯔꯝ ꯑꯁꯤꯅ BJPꯒꯤ ꯅꯦꯁꯅꯦꯜ ꯂꯤꯗꯔꯁꯤꯡꯅ ꯄꯥꯔꯇꯤ ꯑꯁꯤꯒꯤ ꯃꯅꯤꯄꯨꯔꯒꯤ MLAꯁꯤꯡ ꯀꯧꯗꯨꯅ ꯍꯌꯦꯡ ꯄꯥꯡꯊꯣꯛꯀꯅꯤ ꯊꯧꯔꯥꯡꯂꯤꯕ ꯃꯤꯐꯝ ꯑꯁꯤꯒꯤ ꯃꯥꯡꯑꯣꯏꯅꯅ ꯁꯨ ꯒ꯭ꯔꯨꯞꯁꯤꯡꯒ ꯃꯥꯡꯖꯧꯅꯅ ꯎꯅꯈꯤꯕꯅꯤꯅ, ꯍꯌꯦꯡꯒꯤ ꯃꯤꯐꯝ ꯑꯁꯤ ꯀꯔꯤꯒꯨꯝꯕ ꯁꯣꯏꯗꯅ ꯄꯥꯡꯊꯣꯛꯄ ꯇꯥꯔꯕꯗꯤ ꯃꯅꯤꯄꯨꯔꯗ ꯑꯅꯧꯕ ꯃꯁꯛ ꯑꯃ ꯁꯣꯏꯗꯅ ꯎꯕ ꯐꯪꯂꯒꯅꯤ ꯍꯥꯏꯕꯒꯤ ꯊꯥꯖꯕ ꯂꯩꯅꯔꯤ꯫ ꯆꯩꯔꯛꯁꯤꯗ ꯍꯌꯦꯡꯒꯤ ꯃꯤꯐꯝ ꯑꯁꯤꯒꯤꯗꯃꯛ ꯁꯔꯨꯛ ꯌꯥꯔꯨꯅꯕꯅꯤ ꯍꯥꯏꯗꯨꯅ ꯉꯁꯤ ꯅꯨꯃꯤꯗꯥꯡꯋꯥꯏꯔꯝ ꯐꯥꯎꯕꯗ ꯁ꯭ꯇꯦꯠ ꯑꯁꯤꯒꯤ BJP MLA ꯑꯌꯥꯝꯕ ꯗꯤꯜꯂꯤꯒꯤꯗꯃꯛ ꯏꯝꯐꯥꯜ ꯊꯥꯗꯣꯛꯅꯈ꯭ꯔꯦ꯫ ꯈꯔꯅ ꯍꯥꯟꯅꯗꯒꯤ ꯍꯧꯅ ꯗꯤꯜꯂꯤꯗ ꯂꯩꯔꯛꯂꯕꯅꯤ ꯍꯥꯏꯔꯤ꯫ ꯉꯁꯤ ꯏꯝꯐꯥꯜ ꯊꯥꯗꯣꯛꯈꯤꯕ MLAꯁꯤꯡꯒꯤ ꯃꯅꯨꯡꯗ JDU ꯌꯥꯎꯅ ꯀꯥꯔꯛꯂꯕ ꯃꯇꯨꯡꯗ BJP ꯑꯣꯟꯁꯤꯟꯈꯤꯕ MD ꯑꯁꯕꯨꯗꯤꯟ, KH ꯖꯩꯀꯤꯁꯟ ꯌꯥꯎꯅ BJPꯒꯤ ꯄꯨꯝꯁꯦꯡ MLAꯁꯤꯡꯅ ꯍꯥꯟꯅꯒꯤ ꯆꯤꯐ ꯃꯤꯅꯤꯁꯇꯔ ꯕꯤꯔꯦꯟ, TH Biswajit, P Brojen, KH Ibomcha, speaker TH Satyabrata, K Robindro, S Kebi ꯑꯃꯁꯨꯡ T ꯔꯣꯕꯤꯟꯗ꯭ꯔꯣꯅꯆꯤꯡꯕ ꯌꯥꯎꯈꯤ ꯍꯥꯏꯔꯤ꯫ ꯉꯁꯤ ꯏꯝꯐꯥꯜ ꯊꯥꯗꯣꯛꯄꯗ ꯌꯥꯎꯈꯤꯕ MLA ꯈꯦꯝꯆꯥꯟꯒꯤ ꯃꯥꯏꯀꯩꯗꯒꯤꯗꯤ ꯍꯌꯦꯡ ꯄꯥꯡꯊꯣꯛꯀꯅꯤ꯫ ꯊꯧꯔꯥꯡꯂꯤꯕ ꯃꯤꯐꯝ ꯑꯁꯤꯒꯤ ꯆꯞ ꯆꯥꯕ ꯃꯔꯝ ꯃꯈꯣꯏꯅ ꯗꯤꯜꯂꯤ ꯌꯧꯔꯕ ꯃꯇꯨꯡꯗ ꯈꯪꯒꯅꯤ꯫ ꯑꯗꯨꯝ ꯑꯣꯏꯅꯃꯛ, ꯃꯤꯐꯝ ꯑꯗꯨ ꯃꯅꯤꯄꯨꯔꯅ ꯏꯪ ꯇꯞꯄ ꯍꯟꯖꯤꯜꯂꯛꯅꯕꯒꯤ ꯋꯥꯐꯝ ꯑꯣꯏꯒꯅꯤ ꯍꯥꯏꯅ ꯐꯣꯡꯗꯣꯛꯂꯝꯈꯤꯕꯒ ꯂꯣꯏꯅꯅ MLA U ꯗꯦꯕꯦꯟꯅꯁꯨ ꯃꯅꯤꯄꯨꯔꯗ ꯄꯣꯄꯨꯂꯔ ꯒꯚꯔꯟꯃꯦꯟꯠ ꯑꯃ ꯆꯠꯂꯤꯕ ꯊꯥ ꯑꯁꯤꯒꯤ ꯑꯔꯣꯏꯕ ꯁꯔꯨꯛꯇ ꯅꯠꯇ꯭ꯔꯒ ꯃꯊꯪ ꯆꯍꯤꯒꯤ ꯖꯅꯋꯥꯔꯤ ꯊꯥꯒꯤ ꯑꯍꯥꯟꯕ ꯆꯌꯣꯜ ꯐꯥꯎꯕꯒꯤ ꯃꯅꯨꯡꯗ ꯁꯣꯏꯗꯅ ꯁꯦꯝꯂꯒꯅꯤ ꯍꯥꯏꯕꯒꯤ ꯊꯥꯖꯕ ꯂꯩꯔꯦ ꯍꯥꯏꯈꯤ꯫ ꯑꯗꯨꯒ Kh ꯖꯌꯀꯤꯁꯟꯒꯤ ꯃꯥꯏꯀꯩꯗꯒꯤꯅ ꯄꯥꯡꯊꯣꯛꯀꯅꯤ ꯍꯥꯏꯔꯤꯕ ꯃꯤꯐꯝ ꯑꯁꯤꯒꯤ ꯆꯞ ꯆꯥꯕ ꯃꯔꯝ ꯑꯣꯐꯤꯁꯤꯌꯦꯜ ꯑꯣꯏꯅ ꯈꯪꯍꯜꯂꯛꯄ ꯂꯩꯇ꯭ꯔꯤ꯫ ꯑꯗꯨꯝ ꯑꯣꯏꯅꯃꯛ, ꯃꯤꯐꯝ ꯑꯁꯤ ꯑꯅꯧꯕ ꯂꯩꯉꯥꯛ ꯑꯃ ꯁꯦꯝꯕꯒ ꯃꯔꯤ ꯂꯩꯅꯔꯝꯒꯅꯤ ꯍꯥꯏꯕ ꯋꯥꯐꯝ ꯐꯣꯡꯗꯣꯛꯂꯝꯈꯤ ꯍꯥꯏꯔꯤ꯫ ꯕꯔꯥꯛ ꯐꯦꯁꯇꯤꯚꯦꯜꯅ ꯐꯨꯔꯨꯞꯁꯤꯡꯒꯤ ꯃꯔꯛꯇ ꯂꯩꯔꯤꯕ ꯑꯆꯦꯠꯄ ꯃꯔꯤ ꯃꯤꯌꯥꯝꯗ ꯎꯠꯊꯣꯛꯂꯦ꯫ ꯑꯖꯌ ꯀꯨꯃꯥꯔ ꯚꯜꯂꯥ꯫ ꯒꯚꯔꯅꯔꯅ ꯁꯦꯅꯥꯄꯇꯤꯗ ꯃꯔꯤꯁꯨꯕ ꯁ꯭ꯇꯦꯠ ꯂꯦꯚꯦꯜ ꯕꯔꯥꯛ ꯐꯦꯁꯇꯤꯚꯦꯜ 2025 ꯍꯧꯗꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯕꯔꯥꯛ ꯐꯦꯁꯇꯤꯚꯦꯜꯅ ꯐꯨꯔꯨꯞꯁꯤꯡꯒꯤ ꯃꯔꯛꯇ ꯃꯁꯥꯒꯤ ꯑꯁꯦꯡꯕ ꯁꯛꯇꯝ ꯑꯃꯠꯇ ꯑꯣꯏꯃꯤꯟꯅꯕ ꯑꯃꯁꯨꯡ ꯐꯨꯔꯨꯞ ꯃꯁꯦꯜꯒꯤ ꯃꯔꯛꯇ ꯂꯩꯔꯛꯂꯤꯕ ꯑꯆꯦꯠꯄ ꯃꯔꯤ ꯈꯛꯇ ꯅꯠꯇꯅ ꯕꯔꯥꯛ ꯇꯨꯔꯦꯜꯒꯤ ꯃꯁꯛ ꯈꯪꯅꯕꯒꯤ ꯀꯨꯝꯍꯩ ꯑꯃ ꯑꯣꯏꯔꯤ ꯍꯥꯏꯅ ꯒꯚꯔꯅꯔ AK ꯚꯜꯂꯥꯅ ꯉꯁꯤ ꯁꯦꯅꯥꯄꯇꯤ ꯗꯤꯁꯇ꯭ꯔꯤꯛꯀꯤ ꯖꯩꯂꯤꯄꯧꯗ ꯃꯔꯤꯔꯛ ꯁꯨꯕ ꯁ꯭ꯇꯦꯠ ꯂꯦꯚꯦꯜ ꯕꯔꯥꯛ ꯐꯦꯁꯇꯤꯚꯦꯜ 2025 ꯍꯧꯗꯣꯛꯂꯗꯨꯅ ꯐꯣꯡꯗꯣꯛꯈ꯭ꯔꯦ꯫ ꯃꯍꯥꯛꯀꯤ ꯂꯣꯏꯅꯕꯤ ꯃꯅꯤꯄꯨꯔꯒꯤ ꯐꯥꯔꯁ ꯂꯦꯗꯤꯒ ꯂꯣꯏꯅꯅ ꯁꯔꯨꯛ ꯌꯥꯈꯤꯕ ꯊꯧꯔꯝꯒꯤ ꯃꯅꯨꯡ ꯆꯟꯅ ꯐꯦꯁꯇꯤꯚꯦꯜ ꯑꯁꯤꯒꯤ ꯄꯥꯡꯊꯣꯛꯐꯝꯗ ꯁꯦꯝꯒꯠꯄ ꯇꯣꯉꯥꯟ ꯇꯣꯉꯥꯟꯕ ꯃꯣꯔꯨꯝꯁꯤꯡꯁꯨ ꯌꯦꯡꯁꯤꯟꯈꯤ ꯍꯥꯏꯔꯤ꯫ ꯑꯣꯖꯥ ꯅꯥꯎꯔꯦꯝ ꯁꯅꯥꯖꯥꯎꯕ ꯂꯩꯈꯤꯗꯕꯒꯤ ꯆꯍꯤ 16 ꯁꯨꯕ ꯅꯤꯡꯁꯤꯡ ꯀꯨꯝꯑꯣꯟ ꯄꯥꯡꯊꯣꯛꯇꯨꯅ ꯏꯀꯥꯏ ꯈꯨꯝꯅꯈ꯭ꯔꯦ꯫ ꯆꯍꯤ ꯈꯔꯒꯤ ꯃꯃꯥꯡꯗꯒꯤ ꯄꯥꯡꯊꯣꯛꯂꯛꯄꯒꯨꯝ ꯉꯁꯤꯁꯨ ꯂꯩꯈꯤꯗ꯭ꯔꯕ ꯑꯣꯖꯥ ꯄ꯭ꯔꯣꯐꯦꯁꯔ ꯅꯥꯎꯔꯦꯝ ꯁꯅꯥꯖꯥꯎꯕꯒꯤ ꯃꯤꯡꯗ ꯂꯤꯡꯕ ꯑꯣꯖꯥ ꯁꯅꯥꯖꯥꯎꯕ ꯃꯦꯃꯣꯔꯤꯌꯦꯜ ꯇ꯭ꯔꯁ ꯃꯅꯤꯄꯨꯔꯅ ꯁꯤꯟꯗꯨꯅ ꯑꯣꯖꯥ ꯑꯁꯤꯅ ꯂꯩꯈꯤꯗꯕꯒꯤ ꯆꯍꯤ 16 ꯁꯨꯔꯛꯄꯒꯤ ꯅꯤꯡꯁꯤꯡ ꯊꯧꯔꯝ ꯉꯁꯤ ꯏꯝꯐꯥꯜ ꯏꯁꯀꯤ ꯂꯥꯏꯔꯤꯛ ꯌꯦꯡꯐꯝ ꯂꯩꯀꯥꯏꯗ ꯂꯩꯕ ꯑꯣꯖꯥꯒꯤ ꯃꯦꯃꯣꯔꯤꯌꯦꯜ ꯀꯝꯄ꯭ꯂꯦꯛꯁꯇ ꯄꯥꯡꯊꯣꯛꯇꯨꯅ ꯃꯤꯌꯥꯝꯅ ꯑꯣꯖꯥꯅ ꯂꯧꯔꯝꯕ ꯊꯧꯗꯥꯡꯕꯨ ꯅꯧꯍꯧꯅꯅ ꯅꯤꯡꯁꯤꯡꯗꯨꯅ ꯁꯤꯡꯊꯥꯕꯒ ꯂꯣꯏꯅꯅ ꯃꯍꯥꯛꯀꯤ ꯃꯐꯝꯗ ꯂꯩꯁꯨ ꯀꯠꯇꯨꯅ ꯏꯀꯥꯏ ꯈꯨꯝꯅꯈ꯭ꯔꯦ꯫ ꯁꯦꯜꯒꯤ ꯗꯤꯃꯥꯟꯒꯤꯗꯃꯛ ꯕꯣꯝ ꯊꯝꯖꯤꯟꯗꯨꯅ ꯀꯤꯍꯟꯕꯒꯤ ꯃꯥꯌꯣꯛꯇ ꯑꯣꯏꯜ ꯄꯝꯞ 130 ꯔꯣꯝ ꯊꯣꯡ ꯂꯣꯟꯅꯈ꯭ꯔꯦ꯫ ꯁꯦꯜꯒꯤ ꯗꯤꯃꯥꯟꯒ ꯃꯔꯤ ꯂꯩꯅꯅ ꯑꯣꯏꯜ ꯄꯝꯞꯇ ꯕꯣꯝ ꯊꯝꯖꯤꯜꯂꯝꯕ ꯑꯃꯁꯨꯡ ꯄꯨꯕ ꯊꯥꯡꯕ ꯉꯝꯗꯕ ꯁꯦꯡꯈꯥꯏ ꯊꯨꯝꯈꯥꯏ ꯆꯠꯊꯔꯛꯂꯦ ꯍꯥꯏꯕꯒꯤ ꯃꯥꯌꯣꯛꯇ ꯉꯁꯤ ꯁ꯭ꯇꯦꯠ ꯑꯁꯤꯒꯤ ꯄꯦꯇ꯭ꯔꯣꯂꯤꯌꯝ ꯗꯤꯂꯔꯁꯤꯡꯅ ꯇꯣꯉꯥꯟ ꯇꯣꯉꯥꯟꯕ ꯃꯐꯝꯗ ꯂꯩꯕ ꯑꯣꯏꯜ ꯄꯝꯞ 130 ꯔꯣꯝ ꯊꯣꯡ ꯂꯣꯟꯗꯨꯅ ꯌꯥꯅꯤꯡꯗꯕ ꯐꯣꯡꯗꯣꯛꯈ꯭ꯔꯦ ꯍꯥꯏꯔꯤ꯫ ꯄ꯭ꯔꯁꯤꯗꯦꯟꯠꯀꯤ ꯈꯣꯡꯆꯠ ꯃꯅꯤꯄꯨꯔ ꯃꯤꯌꯥꯝꯒꯤ ꯑꯄꯥꯝꯕꯒ ꯑꯣꯟꯅ ꯇꯩꯅꯈꯤ, CPI꯫ ꯊꯥ ꯑꯁꯤꯒꯤ 11ꯗ ꯅꯨꯃꯤꯠ ꯅꯤꯅꯤꯒꯤ ꯈꯣꯡꯆꯠꯇ ꯃꯅꯤꯄꯨꯔꯗ ꯂꯥꯛꯈꯤꯕ ꯄ꯭ꯔꯁꯤꯗꯦꯟꯠ ꯗ꯭ꯔꯧꯄꯗꯤ ꯃꯨꯔꯃꯨꯒꯤ ꯈꯣꯡꯆꯠ ꯑꯁꯤ ꯁ꯭ꯇꯦꯠ ꯑꯁꯤꯒꯤ ꯃꯤꯌꯥꯝꯒꯤ ꯑꯄꯥꯝꯕꯒ ꯑꯣꯟꯅ ꯇꯩꯅꯕ ꯑꯣꯏꯈꯤ ꯍꯥꯏꯅ ꯃꯅꯤꯄꯨꯔ ꯁ꯭ꯇꯦꯠ ꯀꯥꯎꯟꯁꯤꯜ CPIꯒꯤ ꯃꯥꯏꯀꯩꯗꯒꯤ ꯐꯣꯡꯗꯣꯔꯛꯂꯤ꯫ ꯂꯣꯛ ꯑꯗꯥꯂꯠꯅ ꯀꯦꯁꯁꯤꯡ ꯂꯥꯏꯅ ꯋꯥꯔꯣꯏꯁꯤꯟ ꯄꯨꯔꯛꯅꯕ ꯈꯨꯗꯣꯡꯆꯥꯕ ꯄꯤꯔꯤ, chief justice. National Legal Services Authority, ꯅꯥꯜꯁꯥꯒꯤ ꯃꯤꯠꯌꯦꯡ ꯃꯈꯥꯗ Manipur State Legal Services Authority, ꯃꯁꯜꯁꯥꯅ ꯉꯁꯤ High Court Legal Services Committee ꯑꯃꯁꯨꯡ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤꯁꯤꯡꯒ ꯈꯨꯠꯁꯝꯅꯗꯨꯅ ꯆꯍꯤ ꯑꯁꯤꯒꯤ ꯃꯔꯤꯔꯛ ꯁꯨꯕ ꯑꯃꯁꯨꯡ ꯑꯔꯣꯏꯕ ꯅꯦꯁꯅꯦꯜ ꯂꯣꯛ ꯑꯗꯥꯂꯠ High Court of Manipur ꯑꯃꯁꯨꯡ ꯗꯤꯁꯇ꯭ꯔꯤꯛ ꯀꯣꯔꯠ ꯄꯨꯝꯅꯃꯛꯇ ꯄꯥꯡꯊꯣꯛꯈꯤꯕꯒ ꯂꯣꯏꯅꯅ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁꯅ ꯂꯝꯐꯦꯜ ꯀꯣꯔꯠ ꯀꯝꯄ꯭ꯂꯦꯛꯁꯇ ꯄꯥꯡꯊꯣꯛꯄ ꯂꯣꯛ ꯑꯗꯥꯂꯠꯇ ꯍꯛꯊꯦꯡꯅꯅ ꯌꯦꯡꯁꯤꯟꯈꯤꯕꯒ ꯂꯣꯏꯅꯅ ꯀꯦꯁꯁꯤꯡꯕꯨ ꯑꯔꯥꯏꯕ ꯃꯑꯣꯡꯗ ꯋꯥꯔꯣꯏꯁꯤꯟ ꯄꯨꯔꯛꯅꯕꯒꯤ ꯈꯨꯗꯣꯡꯆꯥꯕ ꯂꯣꯛ ꯑꯗꯥꯂꯠꯅ ꯃꯤꯌꯥꯝꯗ ꯄꯤꯔꯤ ꯍꯥꯏꯅ ꯐꯣꯡꯗꯣꯛꯈ꯭ꯔꯦ꯫ ꯖꯦꯅꯤꯝꯁꯀꯤ MRI machine ꯌꯥꯗꯕꯗꯒꯤ ꯄꯦꯁꯦꯟꯠꯁꯤꯡꯗ ꯈꯨꯗꯣꯡꯆꯥꯗꯕ ꯃꯥꯌꯣꯛꯅꯔꯦ꯫ ꯃꯅꯤꯄꯨꯔ ꯂꯩꯉꯥꯛꯅ ꯆꯂꯥꯏꯔꯤꯕ ꯃꯦꯗꯤꯀꯦꯜ ꯏꯟꯁꯇꯤꯇ꯭ꯌꯨꯠ ꯑꯃꯁꯨ ꯑꯣꯏꯔꯤꯕ ꯖꯦꯅꯤꯝꯁ ꯍꯣꯁꯄꯤꯇꯥꯜꯗ ꯁꯤꯖꯤꯟꯅꯔꯛꯄ ꯃꯦꯒꯅꯦꯇꯤꯛ ꯔꯤꯖꯣꯅꯦꯟꯁ ꯏꯃꯦꯖꯤꯡ, MRIꯒꯤ ꯃꯦꯁꯤꯟ ꯌꯥꯗꯕꯗꯒꯤ ꯂꯥꯌꯦꯡꯁꯪ ꯑꯁꯤꯗ ꯂꯥꯌꯦꯡꯕ ꯂꯥꯛꯄ ꯑꯅꯥꯕꯁꯤꯡꯗ ꯈꯨꯗꯣꯡꯆꯥꯗꯕ ꯀꯌꯥ ꯃꯥꯌꯣꯛꯅꯔꯦ꯫ ꯂꯥꯌꯦꯡꯁꯪ ꯑꯁꯤꯒꯤ ꯃꯦꯁꯤꯟ ꯑꯁꯤ ꯊꯥ ꯑꯁꯤꯒꯤ 4ꯗꯒꯤ ꯌꯥꯔꯛꯈꯤꯗꯕꯅꯤ ꯍꯥꯏꯔꯤ꯫ ꯑꯉꯥꯡꯁꯤꯡꯒꯤ ꯍꯛ ꯑꯃꯁꯨꯡ ꯃꯅꯤꯄꯨꯔꯒꯤ ꯏꯀꯥꯏ ꯈꯨꯝꯅꯕ ꯉꯥꯛꯅꯕꯒꯤ ꯀꯟꯁꯜꯇꯦꯁꯟ ꯃꯤꯇꯤꯡ ꯄꯥꯡꯊꯣꯛꯈ꯭ꯔꯦ꯫ ꯅꯤꯇꯥꯏꯄꯥꯠ ꯆꯨꯊꯦꯛꯇ ꯂꯩꯕ DIPRꯒꯤ ꯑꯣꯗꯤꯇꯣꯔꯤꯌꯝꯗ ꯉꯁꯤ ꯃꯅꯤꯄꯨꯔꯒꯤ ꯏꯀꯥꯏ ꯈꯨꯝꯅꯕ ꯑꯃꯁꯨꯡ ꯑꯉꯥꯡꯁꯤꯡꯒꯤ ꯍꯛ ꯉꯥꯛꯅꯅꯕꯒꯤꯗꯃꯛ ꯏꯊꯤꯀꯦꯜ ꯃꯤꯗꯤꯌꯥ ꯄ꯭ꯔꯦꯛꯇꯤꯁ ꯍꯥꯏꯕ ꯍꯤꯔꯝꯗ ꯅꯣꯡꯃꯒꯤ ꯑꯣꯏꯕ ꯈꯟꯅ ꯅꯩꯅꯕ ꯃꯤꯐꯝ ꯑꯃ ꯄꯥꯡꯊꯣꯛꯈ꯭ꯔꯦ꯫ ꯃꯤꯐꯝ ꯑꯁꯤ ꯃꯅꯤꯄꯨꯔ ꯗꯤꯖꯤꯇꯦꯜ ꯃꯤꯗꯤꯌꯥ ꯑꯦꯁꯣꯁꯤꯌꯦꯁꯟ, MDMAꯅ Manipur Commission for Protection of Child Rights, MCPCR, ꯑꯃꯁꯨꯡ DIPR ꯑꯅꯤꯅ ꯈꯨꯠꯁꯝꯅꯗꯨꯅ ꯁꯤꯟꯕꯅꯤ ꯍꯥꯏꯔꯤ꯫ ꯃꯤꯐꯝ ꯑꯁꯤꯗ ꯗꯤ ꯐ꯭ꯔꯟꯇꯤꯌꯔ ꯃꯅꯤꯄꯨꯔꯒꯤ ꯑꯦꯗꯤꯇꯔ ꯙꯤꯔꯦꯟ ꯁꯥꯗꯣꯛꯄꯝ, MCPCRꯒꯤ ꯆꯦꯌꯔꯄꯔꯁꯟ ꯀꯩꯁꯥꯝ ꯄ꯭ꯔꯗꯤꯞ ꯀꯨꯃꯥꯔ, MCPCR ꯌꯨꯅꯤꯁꯦꯐꯀꯤ ꯁ꯭ꯇꯦꯠ ꯀꯣꯑꯣꯔꯗꯤꯅꯦꯇꯔ ꯕꯣꯏꯄꯨ ꯀꯣꯏꯔꯦꯡ, ꯂꯩꯉꯥꯛꯀꯤ ꯁꯣꯁꯤꯌꯦꯜ ꯋꯦꯜꯐꯤꯌꯔ ꯂꯣꯏꯁꯪꯒꯤ DCPOꯁꯤꯡ, ꯗꯤ ꯐ꯭ꯔꯟꯇꯤꯌꯔ ꯃꯅꯤꯄꯨꯔꯒꯤ ꯃꯤꯗꯤꯌꯥ ꯑꯣꯐꯤꯁꯤꯌꯦꯜꯁꯤꯡ, ꯗꯤ Indian express, social media express, ꯁꯤꯡꯖꯃꯩ 360ꯅꯆꯤꯡꯕ ꯌꯥꯎꯅ ꯃꯔꯤ ꯂꯩꯅꯕ ꯑꯣꯐꯤꯁꯤꯌꯦꯜꯁꯤꯡꯅ ꯁꯔꯨꯛ ꯌꯥꯈꯤ ꯍꯥꯏꯔꯤ꯫ UG 6 ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯁꯤ ꯄꯨꯂꯤꯁꯅ ꯀꯨꯝꯕꯤ ꯃꯌꯥꯏ ꯂꯩꯀꯥꯏ ꯋꯥꯔꯗ ꯅꯝꯕꯔ 6ꯇꯒꯤ ꯊꯥꯡꯖꯝ ꯄ꯭ꯔꯤꯌꯣꯕ꯭ꯔꯇ ꯑꯦꯂꯥꯏꯁ ꯌꯣꯛꯈꯠꯄ 35 ꯀꯧꯕ ꯄ꯭ꯔꯤꯄꯥꯛ ꯄ꯭ꯔꯣꯒꯤ ꯀꯦꯗꯔ ꯑꯃ ꯃꯌꯨꯝꯗꯒꯤ ꯐꯥꯔꯦ꯫ ꯑꯃꯔꯣꯝꯗ ꯉꯁꯤ ꯁꯦꯀ꯭ꯌꯨꯔꯤꯇꯤ ꯐꯣꯔꯁꯅ ꯂꯥꯜꯍꯧ ꯂꯨꯞ ꯑꯁꯤꯒꯤ ꯀꯦꯗꯔ ꯑꯅꯤ ꯀꯥꯟꯆꯤꯄꯨꯔ ꯑꯦꯔꯤꯌꯥꯗꯒꯤ ꯐꯥꯔꯦ꯫ ꯐꯥꯔꯕꯁꯤꯡꯗꯤ ꯀꯛꯆꯤꯡ ꯊꯣꯡꯂꯥꯟ ꯄꯔꯦꯡꯗꯒꯤ ꯈꯦꯇ꯭ꯔꯤꯃꯌꯨꯝ ꯑꯕꯤꯅꯥꯁ 21, ꯀ꯭ꯋꯥꯀꯩꯊꯦꯜ ꯊꯣꯛꯆꯣꯝ ꯂꯩꯀꯥꯏꯗꯒꯤ RK Daniel Alice ꯂꯣꯌꯥ ꯇꯥꯕ ꯑꯦꯂꯥꯏꯁ JC ꯑꯦꯂꯥꯏꯁꯅꯤ ꯍꯥꯏꯔꯤ꯫ ꯗ꯭ꯔꯒ ꯌꯣꯟꯕ ꯐꯥꯔꯦ꯫ ꯉꯁꯤ ꯄꯨꯂꯤꯁꯅ ꯄꯣꯔꯣꯝꯄꯥꯠ ꯄꯥꯡꯒꯜ ꯂꯩꯔꯛ ꯑꯦꯔꯤꯌꯥꯗꯒꯤ ꯃꯐꯝ ꯑꯁꯤꯗ ꯂꯩꯕ ꯕꯥꯁꯤꯃꯌꯨꯝ ꯌꯥꯏꯕꯤ 47 ꯀꯧꯕ ꯗ꯭ꯔꯒ ꯌꯣꯟꯕ ꯃꯤꯑꯣꯏ ꯑꯃ ꯍꯦꯔꯣꯏꯟ ꯅꯝꯕꯔ 4 ꯌꯥꯎꯕ ꯁꯥꯄꯣꯟ ꯀꯦꯞ ꯇꯔꯦꯠꯀ ꯀꯣꯟꯅꯅ ꯐꯥꯔꯦ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯑꯁꯨꯛ ꯀꯨꯏꯅ ꯔꯤꯂꯤꯐ ꯀꯦꯝꯞꯇ ꯂꯩꯍꯟꯒꯗꯕꯒꯤ ꯁꯔꯨꯛ ꯂꯥꯜ ꯍꯧꯔꯛꯄ ꯃꯦ 3, 2023 ꯑꯗꯨꯗ ꯊꯋꯥꯏ ꯊꯥꯔꯝꯕꯅ ꯍꯦꯟꯅ ꯐꯔꯦ ꯍꯥꯏꯅ ꯈꯜꯂꯛꯂꯦ꯫ ꯔꯤꯂꯤꯐ ꯀꯦꯝꯞꯇ ꯂꯩꯔꯛꯂꯤꯕꯁꯤꯡꯒꯤ ꯍꯛꯊꯦꯡꯅꯕ ꯄꯥꯎꯗꯝ ꯀꯥꯡꯄꯣꯛꯄꯤ ꯗꯤꯁꯇ꯭ꯔꯤꯛꯀꯤ ꯃꯣꯔꯕꯨꯡꯗꯒꯤ ꯈꯨꯟꯖꯥ ꯑꯃ꯫ ꯍꯥꯟꯅꯒꯤ ꯃꯈꯥ꯫ ꯀꯥꯡꯄꯣꯛꯄꯤ ꯗꯤꯁꯇ꯭ꯔꯤꯛꯀꯤ ꯃꯣꯔꯕꯨꯡ ꯃꯌꯥꯏ ꯂꯩꯀꯥꯏꯗꯒꯤ ꯂꯥꯟꯖꯦꯜꯂꯛꯇꯨꯅ ꯍꯧꯖꯤꯛ ꯐꯥꯎꯕ ꯔꯤꯂꯤꯐ ꯀꯦꯝꯞꯇ ꯆꯪꯖꯐꯝ ꯂꯧꯔꯛꯂꯤꯕꯤ ꯃꯁꯥꯒꯤ ꯆꯍꯤ 60 ꯁꯨꯔꯕ ꯀꯣꯟꯁꯝ ꯑꯣꯡꯕꯤ ꯕꯤꯅꯥ ꯁꯈꯤꯅ ꯄꯥꯎꯆꯦ ꯑꯁꯤꯗ ꯃꯈꯥ ꯇꯥꯅ ꯍꯥꯏ, ꯈꯪꯍꯧꯗꯅ "ꯃꯩꯇꯩ ꯍꯥꯠꯂꯣ, ꯃꯩꯇꯩ ꯍꯥꯠꯂꯣ" ꯍꯥꯏꯗꯨꯅ ꯂꯥꯎꯔꯛꯄ ꯇꯥꯕꯗꯒꯤ ꯏꯆꯥ ꯏꯃꯧꯁꯤꯡꯒ ꯄꯨꯟꯅ ꯌꯨꯝꯗꯒꯤ ꯆꯦꯜꯂꯛꯈꯤ꯫ ꯑꯗꯨꯁꯨ ꯉꯥꯏꯍꯥꯛꯇꯤ ꯃꯐꯝ ꯑꯗꯨꯗ ꯂꯣꯠꯂꯨꯔꯒ ꯏꯔꯥꯡ ꯑꯗꯨ ꯅꯦꯝꯊꯔꯛꯂꯒ ꯍꯌꯦꯡ ꯑꯗꯨꯃꯛ ꯌꯨꯝꯗ ꯍꯟꯖꯤꯟꯕ ꯉꯝꯒꯅꯤ ꯍꯥꯏꯕꯒꯤ ꯋꯥꯈꯜꯗ ꯌꯨꯝꯒꯤ ꯒꯦꯠꯇꯗꯤ ꯂꯥꯏꯔꯗꯅ ꯊꯣꯡꯖꯥꯎ ꯐꯥꯎꯕ ꯅꯤꯡꯊꯤꯅ ꯂꯣꯜꯂꯝꯗꯅ ꯑꯗꯨꯃꯛ ꯂꯥꯟꯖꯤꯜꯂꯛꯈ꯭ꯔꯕꯅꯤ꯫ ꯑꯩꯈꯣꯏꯅ ꯆꯦꯜꯂꯛꯇꯨꯅ ꯅꯥꯔꯛ ꯃꯣꯡꯁꯣꯡ ꯊꯤꯗꯨꯅ ꯂꯣꯜꯂꯤ, ꯑꯗꯨꯕꯨ ꯏꯃꯨꯡ ꯃꯅꯨꯡꯒꯤ ꯃꯤꯑꯣꯏꯁꯤꯡ ꯀꯅꯥ ꯀꯅꯥꯅ ꯀꯗꯥꯏꯗ ꯂꯣꯠꯈ꯭ꯔꯕꯒꯦ ꯍꯥꯏꯕꯗꯨ ꯈꯪꯅꯈꯤꯗꯦ꯫ ꯑꯩꯍꯥꯛꯀꯤ ꯍꯦꯟꯗꯤꯀꯦꯞ ꯑꯣꯏꯕ ꯏꯆꯥꯅꯨꯄꯥ ꯑꯗꯨ ꯄꯨꯔꯒ ꯆꯦꯟꯅꯕ ꯍꯣꯠꯅꯕꯗ ꯑꯗꯨꯛꯀꯤ ꯃꯇꯤꯛ ꯑꯋꯥꯕ ꯑꯃ ꯑꯣꯏꯈꯤ꯫ ꯑꯩꯍꯥꯛꯇꯤ ꯑꯍꯜ ꯑꯣꯏꯔꯕꯅꯤꯅ ꯁꯣꯟꯕꯗꯒꯤ ꯂꯩꯀꯥꯏꯒꯤ ꯅꯍꯥꯁꯤꯡꯅ ꯁꯦꯟꯅꯔꯒ ꯌꯥꯝꯅ ꯋꯥꯅ ꯄꯨꯕꯤꯔꯛꯈꯤ꯫ ꯈꯨꯗꯛꯇ ꯆꯦꯜꯂꯛꯄꯅꯤꯅ ꯌꯨꯝꯗꯒꯤ ꯀꯔꯤꯒꯨꯝꯕ ꯑꯃꯠꯇ ꯄꯨꯊꯣꯔꯛꯄ ꯅꯪꯈꯤꯗꯦ꯫ ꯈꯔ ꯑꯃꯅ ꯇꯨꯔꯦꯟ ꯈꯣꯡꯅꯨꯡꯗ ꯆꯦꯟꯁꯤꯟꯈꯤꯕ ꯌꯥꯎꯏ, ꯈꯔ ꯑꯃꯅ ꯆꯤꯡꯃꯥꯏ ꯇꯥꯟꯅ ꯆꯦꯟꯈꯤꯕ ꯌꯥꯎꯏ, ꯑꯃꯒ ꯑꯃꯒ ꯑꯃꯠꯇ ꯈꯪꯅꯈꯤꯗꯦ꯫ ꯑꯩꯈꯣꯏꯅ ꯅꯦꯄꯥꯂꯤꯒꯤ ꯌꯨꯝ ꯑꯃꯗ ꯆꯪꯁꯤꯟꯗꯨꯅ ꯂꯣꯠꯈꯤ, ꯑꯗꯨꯕꯨ ꯅꯣꯡꯌꯥꯏ ꯄꯨꯡ 12 ꯑꯗꯨꯋꯥꯏꯗ ꯃꯐꯝ ꯑꯗꯨꯗ ꯁꯨꯝ ꯂꯣꯠꯄꯒꯤ ꯃꯍꯨꯠꯇ ꯁꯦꯛꯃꯥꯏ ꯌꯧꯅꯕ ꯆꯠꯍꯧꯔꯁꯤ ꯍꯥꯏꯗꯨꯅ ꯂꯩꯔꯤꯉꯩꯗ ꯀꯨꯀꯤꯁꯤꯡꯅ ꯅꯦꯄꯥꯂꯤꯒꯤ ꯌꯨꯝ ꯌꯨꯝꯗ ꯆꯪꯗꯨꯅ ꯊꯤꯕ ꯍꯧꯔꯛꯈꯤ꯫ ꯂꯥꯜ ꯍꯧꯔꯛꯈꯤꯕ ꯅꯨꯃꯤꯠ ꯑꯗꯨꯒꯤ ꯅꯣꯡꯌꯥꯏ ꯃꯇꯨꯡ ꯄꯨꯡ 1 ꯑꯗꯨꯋꯥꯏꯗ ꯑꯩꯈꯣꯏ ꯂꯧꯕꯨꯛꯂꯣꯝꯗ ꯆꯦꯟꯗꯨꯅ ꯑꯃꯨꯛ ꯂꯣꯠꯂꯤ꯫ ꯃꯗꯨꯒꯤ ꯃꯇꯨꯡꯗ ꯃꯤꯒꯤ ꯏꯪꯈꯣꯜꯗ ꯈꯥꯕ ꯁꯝꯕꯜ ꯀꯥꯗꯨꯅ ꯆꯔꯨ ꯃꯄꯩꯗ ꯑꯃꯨꯛ ꯂꯣꯠꯂꯤ꯫ ꯃꯗꯨ ꯐꯥꯎꯕꯗ ꯀꯨꯀꯤꯁꯤꯡꯅ ꯇꯣꯔꯆ ꯂꯥꯏꯠ ꯀꯥꯞ ꯀꯥꯞꯇꯨꯅ ꯑꯩꯈꯣꯏꯕꯨ ꯊꯤꯔꯛꯈꯤ꯫ ꯑꯗꯨꯕꯨ ꯑꯩꯍꯥꯛꯇꯤ ꯎꯆꯤꯟ ꯅꯥꯆꯤꯟꯅ ꯃꯈꯣꯏꯅ ꯎꯕ ꯐꯪꯈꯤꯗ꯭ꯔꯦ꯫ ꯑꯗꯨꯒ ꯅꯣꯡꯉꯥꯜꯂꯝꯗꯥꯏꯗꯅ ꯑꯥꯔꯃꯤ ꯂꯥꯛꯇꯨꯅ ꯑꯩꯈꯣꯏꯕꯨ ꯂꯧꯈꯠꯈꯤꯕꯅꯤ꯫ ꯑꯥꯔꯃꯤꯒꯤ ꯀꯦꯝꯞꯇ ꯂꯩꯔꯛꯂꯕ ꯃꯇꯨꯡ ꯃꯦ 5ꯗ ꯑꯩꯈꯣꯏꯕꯨ ꯁꯦꯛꯃꯥꯏ ꯄꯨꯂꯤꯁ ꯁ꯭ꯇꯦꯁꯟ ꯇꯥꯟꯅ ꯊꯤꯟꯕꯤꯔꯛꯈꯤ꯫ ꯑꯗꯨꯒ ꯅꯨꯃꯤꯠꯇꯨꯃꯛꯇꯗ ꯂꯝꯕꯣꯏ ꯈꯣꯡꯅꯥꯡꯈꯣꯡꯒꯤ ꯇ꯭ꯔꯦꯗ ꯑꯦꯟ ꯑꯦꯛꯁꯄꯣ ꯁꯦꯟꯇꯔꯗ ꯍꯥꯡꯕ ꯔꯤꯂꯤꯐ ꯀꯦꯝꯞ ꯑꯁꯤꯗ ꯂꯥꯛꯄꯅꯤ꯫ ꯍꯧꯖꯤꯛ ꯃꯇꯝ ꯀꯨꯏꯅ ꯁꯥꯡꯅ ꯔꯤꯂꯤꯐ ꯀꯦꯝꯞꯇ ꯂꯩꯔꯛꯄꯗꯒꯤ ꯑꯗꯨꯛꯀꯤ ꯃꯇꯤꯛ ꯑꯋꯥꯕ ꯍꯥꯏꯕꯗꯨ ꯑꯣꯏꯔꯦ꯫ ꯑꯍꯜ ꯂꯃꯟꯅ ꯇꯧꯔꯝꯕꯒꯤ ꯃꯇꯨꯡ ꯏꯟꯅ ꯌꯨꯝꯗ ꯏꯃꯣꯏꯅꯨ ꯏꯃꯥ ꯂꯥꯠꯆꯗꯨꯅ ꯊꯧꯅꯤꯖꯕ ꯑꯃꯁꯨꯡ ꯆꯥꯂꯨꯛ ꯑꯃꯠꯇ ꯑꯣꯏꯔꯕꯁꯨ ꯀꯠꯆꯕ ꯐꯥꯎꯕ ꯐꯪꯗ꯭ꯔꯦ꯫ ꯆꯍꯤ 3 ꯁꯨꯖꯤꯜꯂꯛꯂꯕ ꯐꯥꯎꯕ ꯁꯦꯝꯕꯤꯔꯛꯄ ꯃꯄꯨꯁꯤꯡꯗ ꯀꯔꯤꯃꯠꯇ ꯀꯠꯄ ꯐꯪꯗ꯭ꯔꯤ ꯍꯥꯏꯔꯛꯈꯤ꯫ PR ꯂꯧꯊꯣꯛꯂꯒ ꯃꯅꯤꯄꯨꯔꯗ ꯑꯅꯧꯕ ꯂꯩꯉꯥꯛ ꯑꯃ ꯊꯝꯕꯤꯅꯕ MDAꯅ ꯏꯟꯗꯤꯌꯥꯒꯤ ꯄ꯭ꯔꯁꯤꯗꯦꯟꯠꯗ ꯃꯦꯃꯣꯔꯦꯟꯗꯝ ꯄꯤꯁꯤꯟꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯃꯅꯤꯄꯨꯔꯗꯒꯤ ꯄ꯭ꯔꯁꯤꯗꯦꯟꯠ ꯔꯨꯜ, PR ꯂꯧꯊꯣꯛꯂꯒ ꯃꯤꯌꯥꯝꯒꯤ ꯌꯥꯏꯐꯅꯕ ꯄꯣꯄꯨꯂꯔ ꯂꯩꯉꯥꯛ ꯑꯃ ꯁꯦꯝꯕꯒꯤ ꯑꯌꯥꯕ ꯄꯤꯕꯤꯅꯕ ꯉꯔꯥꯡ ꯃꯅꯤꯄꯨꯔ ꯗꯦꯃꯣꯀ꯭ꯔꯦꯇꯤꯛ ꯑꯦꯂꯥꯌꯟꯁ, MDAꯅ ꯃꯅꯤꯄꯨꯔꯒꯤ ꯒꯕꯔꯅꯔꯒꯤ ꯈꯨꯠꯊꯥꯡꯗ ꯏꯟꯗꯤꯌꯥꯒꯤ ꯄ꯭ꯔꯁꯤꯗꯦꯟꯠꯗ ꯃꯦꯃꯣꯔꯦꯟꯗꯝ ꯑꯃ ꯄꯤꯁꯤꯟꯈ꯭ꯔꯦ꯫ ꯀꯜꯆꯔꯦꯜ ꯑꯦꯛꯇꯤꯚꯤꯁ꯭ꯠ ꯅꯔꯦꯟꯗ꯭ꯔ ꯅꯤꯉꯣꯝꯕ ꯑꯣꯛꯈ꯭ꯔꯦ꯫ ꯂꯝꯗꯝꯁꯤꯒꯤ ꯁꯛꯅꯥꯏꯔꯕ ꯀꯜꯆꯔꯦꯜ ꯑꯦꯛꯇꯤꯚꯤꯁ ꯅꯔꯦꯟꯗ꯭ꯔ ꯅꯤꯉꯣꯝꯕꯅ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ ꯐꯪꯂꯛꯄꯗ ꯍꯔꯥꯎ ꯅꯨꯡꯉꯥꯏꯕ ꯐꯣꯡꯗꯣꯛꯂꯗꯨꯅ ꯇꯔꯥꯝꯅ ꯑꯣꯛꯄꯒꯤ ꯊꯧꯔꯝ ꯑꯃ ꯉꯁꯤ Indian Red Cross Society Manipur State Branchꯅ society ꯑꯁꯤꯒꯤ ꯃꯍꯥꯇꯃꯥ ꯒꯥꯟꯙꯤ ꯑꯦꯚꯦꯅ꯭ꯌꯨꯗ ꯉꯁꯤ ꯑꯣꯐꯤꯁꯇ ꯃꯍꯥꯛꯄꯨ ꯑꯣꯛꯄꯒꯤ ꯊꯧꯔꯝ ꯄꯥꯡꯊꯣꯛꯈ꯭ꯔꯦ꯫ ꯊꯧꯔꯝꯁꯤꯗ Indian Red Cross Society Manipur State Branchꯀꯤ Vice President Doctor R.K. Nimai, retired IAS, branch ꯑꯁꯤꯒꯤ ꯚꯥꯏꯁ ꯆꯦꯌꯔꯃꯦꯟ ꯂꯥꯏꯁ꯭ꯔꯝ ꯃꯪꯂꯦꯝ ꯑꯃꯗꯤ ꯁꯣꯁꯥꯏꯇꯤ ꯑꯁꯤꯒꯤ ꯍꯥꯟꯅꯒꯤ ꯆꯦꯌꯔꯃꯦꯟ ꯑꯣꯏꯔꯝꯕ ꯗꯥꯛꯇꯔ ꯌꯥꯡꯂꯦꯝ ꯃꯣꯍꯦꯟꯅ ꯃꯊꯪꯁꯤꯠꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯊꯧꯔꯝꯁꯤꯗ ꯏꯟꯗꯤꯌꯥꯟ ꯔꯦꯗ ꯀ꯭ꯔꯣꯁ ꯁꯣꯁꯥꯏꯇꯤꯒꯤ ꯇꯣꯉꯥꯟ ꯇꯣꯉꯥꯟꯕ ꯗꯤꯁꯇ꯭ꯔꯤꯛ ꯕ꯭ꯔꯥꯟꯆꯁꯤꯡꯒꯤ ꯑꯣꯐꯤꯁ ꯕꯤꯌꯔꯁꯤꯡꯁꯨ ꯁꯔꯨꯛ ꯌꯥꯈꯤ꯫ ꯃꯅꯤꯄꯨꯔ ꯁ꯭ꯇꯦꯠꯀꯤ ꯑꯣꯏꯅ ꯂꯦꯝꯖꯅꯤꯡꯉꯥꯏ ꯑꯣꯏꯔꯕ ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗ 2025 ꯄꯤꯔꯛꯈ꯭ꯔꯕ ꯅꯔꯦꯟꯗ꯭ꯔ ꯅꯤꯉꯣꯝꯕꯗ ꯂꯦꯡꯌꯥꯟ ꯈꯨꯗꯣꯜ ꯇꯝꯕꯒ ꯂꯣꯏꯅꯅ ꯈꯨꯗꯣꯜꯄꯣꯠ ꯀꯌꯥꯁꯨ ꯈꯨꯠꯁꯤꯟꯅꯈꯤ꯫ ꯃꯥꯂꯦꯝ ꯊꯣꯉꯥꯝ ꯗꯤꯃꯥꯄꯨꯔ ꯌꯧꯔꯛꯈ꯭ꯔꯦ꯫ ꯁꯥꯏꯀ꯭ꯂꯤꯡ ꯐꯣꯔ ꯃꯅꯤꯄꯨꯔ ꯄꯤꯁ ꯍꯥꯏꯕ ꯊꯤꯝꯗ ꯏꯪ ꯇꯞꯄꯒꯤ ꯄꯥꯎꯖꯦꯜ ꯄꯨꯗꯨꯅ ꯑꯣꯛꯇꯣꯕꯔ 2ꯗꯒꯤ ꯗꯤꯜꯂꯤꯗꯒꯤ ꯃꯅꯤꯄꯨꯔ ꯇꯝꯅ ꯁꯥꯏꯀꯜ ꯊꯧꯗꯨꯅ ꯂꯥꯛꯂꯤꯕ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝ ꯉꯔꯥꯡ ꯅꯨꯃꯤꯗꯥꯡ ꯋꯥꯏꯔꯝ ꯅꯥꯒꯥꯂꯦꯟꯒꯤ ꯗꯤꯃꯥꯄꯨꯔꯗ ꯊꯨꯡꯈ꯭ꯔꯦ ꯍꯥꯏꯔꯤ꯫ ꯃꯍꯥꯛꯅ ꯅꯥꯒꯥꯂꯦꯟ ꯂꯥꯟꯁꯤꯜꯂꯛꯇ꯭ꯔꯤꯉꯩꯗ ꯅꯨꯃꯤꯠ 10ꯅꯤ ꯆꯨꯞꯅ ꯑꯁꯥꯝꯒꯤ ꯇꯣꯉꯥꯟ ꯇꯣꯉꯥꯟꯕ ꯃꯐꯝꯁꯤꯡꯗ ꯄꯤꯁ ꯀꯦꯝꯄꯦꯟ ꯆꯠꯊꯈꯤ꯫ ꯃꯍꯥꯛꯀꯤ ꯀꯦꯝꯄꯦꯟꯁꯤꯗ ꯑꯁꯥꯝꯒꯤ ꯇꯣꯉꯥꯟ ꯇꯣꯉꯥꯟꯕ CSOꯁꯤꯡ, ꯄꯨꯂꯤꯁ ꯁ꯭ꯇꯦꯁꯟꯁꯤꯡ ꯑꯃꯗꯤ ꯁꯛꯅꯥꯏꯔꯕ ꯃꯤꯑꯣꯏ ꯀꯌꯥꯅ ꯃꯇꯦꯡ ꯄꯥꯡꯈꯤ ꯍꯥꯏꯔꯤ꯫ ꯃꯍꯥꯛꯅ ꯉꯔꯥꯡ ꯗꯤꯃꯥꯄꯨꯔ ꯌꯧꯔꯛꯄ ꯃꯇꯝꯗ ꯗꯤꯃꯥꯄꯨꯔꯗ ꯂꯩꯕ ꯃꯅꯤꯄꯨꯔꯤꯁꯤꯡꯅ ꯇꯔꯥꯝꯅ ꯑꯣꯛꯄꯒ ꯂꯣꯏꯅꯅ ꯄꯨꯛꯅꯤꯡ ꯊꯧꯒꯠꯈꯤ꯫ ꯇꯨꯡꯗ ꯗꯤꯃꯥꯄꯨꯔꯒꯤ ꯄꯨꯔꯥꯅ ꯀꯩꯊꯦꯜꯗ ꯑꯆꯝꯕ ꯊꯧꯔꯝ ꯑꯃꯒ ꯂꯣꯏꯅꯅ 86ꯁꯨꯕ ꯅꯨꯄꯤ ꯂꯥꯟ ꯅꯤꯡꯁꯤꯡ ꯊꯧꯔꯝꯁꯨ ꯄꯥꯡꯊꯣꯛꯈꯤ ꯍꯥꯏꯔꯤ꯫ ꯃꯍꯥꯛꯄꯨ ꯗꯤꯃꯥꯄꯨꯔ ꯃꯩꯇꯩ ꯀꯥꯎꯟꯁꯤꯜ, ꯏꯁ ꯄꯨꯂꯤꯁ ꯁ꯭ꯇꯦꯁꯟ ꯗꯤꯃꯥꯄꯨꯔ ꯑꯃꯗꯤ ꯔꯦꯜꯋꯦ ꯄ꯭ꯔꯣꯇꯦꯛꯁꯟ ꯐꯣꯔꯁꯅꯁꯨ ꯇꯔꯥꯝꯅ ꯑꯣꯛꯈꯤ꯫ ꯏꯝꯐꯥꯜꯒꯤꯗꯃꯛ ꯍꯌꯦꯡ ꯑꯌꯨꯛ RPFꯀꯤ ꯄꯨꯂꯤꯁ ꯑꯣꯐꯤꯁꯥꯔꯁꯤꯡꯅ ꯂꯝꯊꯥꯔꯒꯅꯤ ꯍꯥꯏꯔꯤ꯫ ꯁꯥꯏꯅꯤꯛ ꯁ꯭ꯀꯨꯜ ꯏꯝꯐꯥꯜꯒꯤ ꯀꯝꯕꯥꯏꯟ ꯑꯦꯅꯨꯋꯦꯜ ꯇ꯭ꯔꯦꯅꯤꯡ ꯀꯦꯝꯞ ꯍꯧꯗꯣꯛꯈ꯭ꯔꯦ꯫ ꯁ꯭ꯄꯣꯔꯠꯁ ꯃꯤꯠ ꯂꯣꯏꯁꯤꯟꯈ꯭ꯔꯦ꯫ ꯁꯥꯏꯅꯤꯛ ꯁ꯭ꯀꯨꯜ ꯏꯝꯐꯥꯜꯒꯤ ꯏꯟꯗꯦꯞ NCC ꯀꯣꯏ JD SDꯒꯤ ꯀꯝꯕꯥꯏꯟ ꯑꯦꯅꯨꯋꯦꯜ ꯇ꯭ꯔꯦꯅꯤꯡ camp, CACT ꯍꯧꯗꯣꯛꯄꯒꯤ ꯊꯧꯔꯝ ꯄꯥꯡꯊꯣꯛꯈꯤꯕꯒ ꯂꯣꯏꯅꯅ ꯉꯁꯤꯗꯒꯤ ꯇ꯭ꯔꯦꯅꯤꯡ ꯀꯦꯝꯞ ꯑꯁꯤ ꯁ꯭ꯀꯨꯜ ꯑꯁꯤꯒꯤ ꯀꯦꯝꯄꯁꯇ ꯍꯧꯗꯣꯛꯈ꯭ꯔꯦ ꯍꯥꯏꯔꯤ꯫ ꯏꯀꯣ ꯄꯥꯔꯛ ꯑꯦꯔꯤꯌꯥꯗ ꯎꯆꯦꯛ ꯐꯥꯅꯕ ꯂꯥꯡ ꯊꯥꯛꯂꯝꯕ ꯂꯥꯡ 12 ꯐꯥꯒꯠꯈ꯭ꯔꯦ꯫ ꯂꯝꯂꯛꯀꯤ ꯎꯆꯦꯛꯁꯤꯡ ꯐꯥꯅꯕ ꯂꯥꯡ ꯊꯥꯛꯄꯁꯤꯡꯒꯤ ꯃꯊꯛꯇ ꯗ꯭ꯔꯥꯏꯚ ꯆꯠꯊꯗꯨꯅ ꯂꯥꯛꯄꯒꯤ ꯁꯔꯨꯛ ꯑꯃ ꯑꯣꯏꯅ ꯉꯁꯤ ꯊꯧꯕꯥꯜ ꯐꯣꯔꯦꯁ ꯗꯤꯕꯤꯖꯟꯒꯤ DFO doctor Leishangthem ꯖꯤꯁꯤꯂꯤꯒꯤ ꯃꯤꯠꯌꯦꯡ ꯃꯈꯥꯗ ꯊꯧꯕꯥꯜ ꯐꯣꯔꯦꯁ ꯔꯦꯟꯖꯀꯤ ꯁ꯭ꯇꯥꯐꯁꯤꯡꯅ ꯗ꯭ꯔꯥꯏꯚ ꯆꯠꯊꯗꯨꯅ ꯎꯆꯦꯛ ꯐꯥꯅꯕ ꯊꯥꯛꯂꯝꯕ ꯂꯥꯡ 12 ꯔꯣꯝ ꯐꯥꯒꯠꯈ꯭ꯔꯦ ꯍꯥꯏꯔꯤ꯫ ꯀꯣꯜꯀꯇꯥ: ꯂꯤꯑꯣꯅꯦꯜ ꯃꯦꯁꯤꯒꯤ ꯇꯨꯔꯗ ꯊꯣꯛꯈꯤꯕ ꯏꯔꯥꯡꯒ ꯃꯔꯤ ꯂꯩꯅꯅ ꯑꯣꯔꯒꯅꯥꯏꯖꯔ ꯐꯥꯔꯦ꯫ ꯃꯃꯇꯥ ꯕꯦꯅꯔꯖꯤꯅ ꯃꯤꯌꯥꯝꯗ ꯂꯥꯜꯂꯦ ꯍꯥꯏꯖꯈ꯭ꯔꯦ꯫ ꯃꯥꯂꯦꯝꯒꯤ ꯃꯤꯌꯥꯝ ꯃꯃꯥꯡꯗ ꯏꯀꯥꯏꯕ ꯅꯪꯕ ꯊꯧꯗꯣꯛꯅꯤ, BJP꯫ ꯍꯧꯖꯤꯛ ꯃꯈꯥ ꯇꯥꯕ ꯄꯥꯎ ꯄꯤꯖꯔꯤ꯫ ꯃꯥꯂꯦꯝꯗ ꯃꯃꯤꯡ ꯆꯠꯈ꯭ꯔꯕ ꯐꯨꯠꯕꯣꯜ ꯂꯤꯖꯦꯟ ꯑꯃꯗꯤ ꯐꯤꯐꯥ ꯋꯥꯔꯜ ꯀꯞ ꯋꯤꯅꯔ ꯂꯤꯑꯣꯅꯦꯜ ꯃꯦꯁꯤꯒꯤ ꯏꯟꯗꯤꯌꯥ ꯈꯣꯡꯆꯠꯀꯤ ꯃꯅꯨꯡ ꯆꯟꯅ ꯉꯁꯤ ꯀꯣꯜꯀꯇꯥꯒꯤ ꯁꯣꯜꯠ ꯂꯦꯛ ꯁ꯭ꯇꯦꯗꯤꯌꯝꯗ ꯃꯍꯥꯛꯀꯤ ꯐꯦꯟꯁꯤꯡꯒ ꯎꯅꯅꯕ ꯊꯧꯔꯝ ꯁꯤꯟꯈꯤꯕꯗ ꯆꯔꯥꯡꯅꯕ ꯊꯣꯔꯛꯄꯗꯒꯤ ꯁ꯭ꯇꯦꯗꯤꯌꯝ ꯑꯗꯨꯗ ꯂꯤꯑꯣꯅꯦꯜ ꯃꯦꯁꯤꯅ ꯁꯨꯞꯅꯒꯤ ꯃꯤꯅꯤꯠ 10ꯗꯃꯛ ꯂꯩꯔꯝꯂꯒ ꯆꯠꯈꯤꯕꯗꯒꯤ ꯆꯥꯎꯅ ꯏꯔꯥꯡ ꯊꯣꯛꯈ꯭ꯔꯕ ꯃꯇꯨꯡ, ꯏꯔꯥꯡ ꯑꯁꯤꯒ ꯃꯔꯤ ꯂꯩꯅꯅ ꯃꯦꯁꯤꯒꯤ ꯏꯟꯗꯤꯌꯥ ꯇꯨꯔꯒꯤ ꯑꯣꯔꯒꯅꯥꯏꯖꯔ ꯁꯗ꯭ꯔꯨ ꯗꯠꯇ ꯐꯥꯔꯦ ꯍꯥꯏꯔꯤ꯫ ꯂꯩꯆꯤꯟꯅ ꯀꯥ ꯍꯦꯟꯅ ꯊꯥꯕꯗꯒꯤ ꯒ꯭ꯔꯦꯇꯔ ꯅꯣꯏꯗꯥ ꯑꯦꯛꯁꯄ꯭ꯔꯦꯁ ꯋꯦꯗ ꯒꯥꯔꯤ ꯀꯌꯥ ꯊꯣꯝꯖꯤꯟꯅꯈ꯭ꯔꯦ꯫ ꯉꯁꯤ ꯑꯌꯨꯛ ꯑꯉꯟꯕꯗ ꯒ꯭ꯔꯦꯇꯔ ꯅꯣꯏꯗꯥꯒꯤ ꯗꯥꯗ꯭ꯔꯤ ꯃꯅꯥꯛꯇ ꯂꯩꯕ ꯏꯁꯇꯔꯟ ꯄꯦꯔꯤꯐꯦꯔꯦꯜ ꯑꯦꯛꯁꯄ꯭ꯔꯦꯁ ꯋꯦꯗ ꯂꯩꯆꯤꯟ ꯀꯥ ꯍꯦꯟꯅ ꯊꯥꯕꯗꯒꯤ ꯃꯤꯠꯅ ꯎꯕ ꯉꯝꯕ ꯑꯔꯥꯞꯄꯒꯤ ꯆꯥꯡ ꯑꯁꯨꯛꯀꯤ ꯃꯇꯤꯛ ꯍꯟꯊꯔꯛꯄꯅ ꯑꯦꯛꯁꯄ꯭ꯔꯦꯁ ꯋꯦ ꯑꯁꯤꯗ ꯒꯥꯔꯤ ꯀꯌꯥ ꯃꯊꯪ ꯃꯊꯪ ꯊꯣꯝꯖꯤꯟꯅꯈ꯭ꯔꯦ ꯍꯥꯏꯔꯤ꯫ ꯍꯧꯖꯤꯛ ꯁꯥꯟꯅꯕꯒꯤ ꯄꯥꯎ꯫ ꯆꯟꯗ꯭ꯔꯅꯗꯤꯞ ꯇ꯭ꯔꯣꯐꯤ 2026 ꯍꯧꯗꯣꯛꯈ꯭ꯔꯦ꯫ ꯃꯨꯖꯕꯨꯔ ꯐꯣꯝꯁ ꯍꯥꯎꯁ ꯃꯥꯏ ꯄꯥꯛꯈ꯭ꯔꯦ꯫ ꯒꯣꯜꯗꯟ ꯐꯨꯠꯕꯣꯜ ꯀꯞ ꯀ꯭ꯌꯥꯝꯒꯩꯅ ꯁꯤꯟꯗꯨꯅ ꯀ꯭ꯌꯥꯝꯒꯩ ꯍꯩꯕꯣꯡ ꯃꯈꯣꯡ KYPC ground ꯇꯔꯨꯛꯂꯛ ꯁꯨꯕ ꯆꯟꯗ꯭ꯔꯅꯤꯙꯤ ꯇ꯭ꯔꯣꯐꯤ 2026 state level 9 men-a-side village open football tournament ꯍꯧꯗꯣꯛꯈꯤꯕꯒ ꯂꯣꯏꯅꯅ ꯉꯁꯤ ꯑꯍꯧꯕ ꯅꯨꯃꯤꯠꯀꯤ ꯁꯥꯟꯅꯈꯤꯕ ꯒ꯭ꯔꯨꯞ Aꯒꯤ ꯑꯍꯥꯟꯕ ꯃꯦꯆꯇ ꯃꯨꯖꯕꯨꯔ ꯍꯣꯝ ꯍꯥꯎꯁ ꯈꯦꯇ꯭ꯔꯤꯒꯥꯎꯅ ꯃꯥꯏ ꯄꯥꯛꯈ꯭ꯔꯦ ꯍꯥꯏꯔꯤ꯫ ꯚꯦꯇꯔꯥꯟ ꯀ꯭ꯔꯤꯀꯦꯠ ꯇꯣꯔꯅꯥꯃꯦꯟ UCC ꯎꯔꯤꯄꯣꯛ ꯃꯥꯏ ꯄꯥꯛꯈ꯭ꯔꯦ꯫ ꯃꯅꯤꯄꯨꯔ ꯚꯦꯇꯔꯥꯟ ꯀ꯭ꯔꯤꯀꯦꯠ ꯑꯦꯁꯣꯁꯤꯌꯦꯁꯟꯅ ꯁꯤꯟꯗꯨꯅ ꯆꯠꯊꯔꯤꯕ 22ꯔꯛ ꯁꯨꯕ ꯃꯅꯤꯄꯨꯔ ꯚꯦꯇꯔꯥꯟ ꯀ꯭ꯔꯤꯀꯦꯠ ꯇꯣꯔꯅꯥꯃꯦꯟ 2025-26ꯀꯤ ꯑꯣꯏꯅ ꯉꯁꯤ ꯁꯥꯟꯅꯈꯤꯕ ꯃꯦꯆ ꯑꯃꯗ UCC ꯎꯔꯤꯄꯣꯛ ꯃꯥꯏ ꯄꯥꯛꯈ꯭ꯔꯦ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫